ꯑꯩꯈꯣꯏꯒꯤ ꯏꯆꯥ ꯀꯣꯔꯧꯉꯥꯟꯕ ꯑꯔꯥꯝꯕꯩ ꯇꯦꯡꯒꯣꯜꯒꯤ ꯂꯨꯆꯤꯡ ꯄꯨꯔꯦꯜ ꯑꯣꯏꯔꯤꯕ ꯑꯁꯤꯕꯨ NIAꯅ ꯃꯍꯥꯛꯀꯤ ꯃꯊꯛꯇ ꯀꯦꯁ ꯊꯥꯡꯒꯠꯇꯨꯅ ꯇꯧꯔꯤꯕ ꯑꯁꯤ ꯃꯃꯥ ꯑꯣꯏꯕꯤ ꯑꯩꯈꯣꯏ ꯈꯨꯗꯤꯡꯃꯛꯅ ꯌꯥꯅꯤꯡꯗꯦ ꯃꯍꯥꯛꯅ ꯉꯁꯤ ꯂꯨꯆꯤꯡ ꯄꯨꯔꯦꯜ ꯑꯣꯏꯔꯤꯕ ꯑꯔꯥꯝꯕꯩ ꯇꯦꯡꯒꯣꯜ ꯍꯥꯏꯕꯁꯤꯗꯤ ꯑꯩꯈꯣꯏꯒꯤ ꯃꯩꯇꯩꯒꯤ ꯅꯥꯠꯀꯤ ꯑꯣꯏꯕ ꯑꯩꯈꯣꯏꯒꯤ ꯆꯠꯅ ꯂꯣꯟꯆꯠ ꯈꯨꯗꯤꯡꯃꯛꯇ ꯌꯨꯝꯐꯝ ꯑꯣꯏꯔꯒ ꯇꯧꯔꯛꯄꯅꯤ ꯑꯗꯨꯒ ꯐꯥꯒꯗꯕꯗ ꯇꯧꯗꯕꯤꯗ ꯅꯥꯔꯀꯣ ꯇꯦꯔꯣꯔꯤꯁꯀꯤ ꯑꯣꯏꯕ ꯊꯧꯑꯣꯡ ꯀꯌꯥ ꯆꯠꯊꯔꯛꯄ ꯑꯗꯨꯒꯨꯝꯕ ꯃꯤꯑꯣꯏꯁꯤꯡꯒꯤ ꯃꯊꯛꯇꯗꯤ ꯇꯧꯗ꯭ꯔꯒ ꯑꯩꯈꯣꯏꯒꯤ ꯅꯥꯠꯀꯤ ꯂꯨꯆꯤꯡ ꯄꯨꯔꯦꯜ ꯏꯆꯥ ꯀꯣꯔꯧꯉꯥꯟꯕ ꯑꯔꯥꯝꯕꯩ ꯇꯦꯡꯒꯣꯜꯒꯤ ꯂꯨꯆꯤꯡ ꯄꯨꯔꯦꯜ ꯑꯁꯤꯕꯨ ꯐꯥꯕꯁꯦ ꯃꯃꯥ ꯑꯣꯏꯕꯤ ꯑꯩꯈꯣꯏ ꯈꯨꯗꯤꯡꯃꯛꯅ ꯌꯥꯕ ꯉꯝꯖꯔꯣꯏ ꯃꯔꯝ ꯑꯗꯨꯅ ꯃꯍꯥꯛꯀꯤ ꯃꯊꯛꯇ NIAꯅ ꯂꯧꯈꯠꯂꯤꯕ ꯀꯦꯁ ꯑꯁꯦ ꯑꯊꯨꯕ ꯃꯇꯝꯗ ꯂꯧꯊꯣꯛꯄꯤꯌꯨ ꯌꯥꯅꯤꯡꯗꯦꯅ ꯐꯣꯡꯗꯣꯛꯄꯤꯔꯣ